ꯇꯧꯔꯝꯗ꯭ꯔꯗꯤ ꯑꯩꯅ ꯉꯁꯤ ꯇꯧꯔꯤꯕ ꯊꯕꯛꯁꯦ ꯑꯝꯇ ꯇꯧꯔꯝꯃꯣꯏꯗꯕꯅꯦ ꯑꯗꯨꯒꯤ ꯉꯁꯤ ꯍꯧꯖꯤꯛꯁꯨ ꯑꯗꯨꯝ ꯁꯞꯄꯣꯔꯠ ꯇꯧꯕꯤꯌꯨ ꯑꯗꯨꯒ ꯐ꯭ꯌꯨꯆꯔꯗꯁꯨ ꯑꯗꯨꯝ ꯁꯞꯄꯣꯔꯠ ꯇꯧꯕꯤꯌꯨ ꯃꯌꯥꯝ ꯑꯗꯨꯒꯤ ꯀꯟꯅ ꯔꯤꯀ꯭ꯋꯦꯁ ꯇꯧꯖꯒꯦ ꯑꯩꯁꯨ ꯑꯩꯒꯤ ꯑꯉꯝꯕ ꯍꯣꯠꯅꯒꯦ ꯑꯩꯈꯣꯏꯒꯤ ꯏꯃꯥ ꯂꯩꯕꯥꯛ ꯀꯟꯅꯕ ꯑꯗꯨꯗꯤ ꯃꯌꯥꯝ ꯑꯗꯨꯝ ꯁꯞꯄꯣꯔꯠ ꯄꯤꯕꯤꯌꯨꯀꯣ ꯑꯩꯈꯣꯏ ꯄꯨꯟꯅ ꯑꯃꯇꯪ ꯑꯣꯏꯅ ꯑꯩꯅ ꯃꯌꯥꯝ ꯊꯧꯅꯥ ꯍꯥꯞꯄꯒ ꯑꯩꯈꯣꯏ ꯏꯕꯨꯡ ꯍꯣꯏꯗ ꯑꯩꯈꯣꯏꯒꯤ ꯕꯣꯕꯣꯛ ꯍꯣꯏ ꯃꯌꯥꯝ ꯁꯤꯗ ꯂꯩꯔꯤꯁꯦ ꯑꯩꯅ ꯊꯧꯅꯥ ꯍꯥꯞꯄꯤꯁꯦ ꯑꯩꯈꯣꯏ ꯀꯟꯅ ꯑꯃꯇꯪ ꯑꯣꯏꯅ ꯐꯥꯏꯠ ꯇꯧꯖꯩꯀꯣ ꯑꯩꯈꯣꯏꯅ ꯉꯝꯒꯗꯧꯕꯅꯤ ꯑꯗꯨꯗꯤ ꯏꯃꯥ ꯂꯩꯕꯥꯛ ꯃꯅꯤꯄꯨꯔꯅ ꯃꯅꯤꯄꯨꯔ ꯏꯃꯥꯅ ꯃꯅꯤꯄꯨꯔ ꯏꯃꯥ ꯂꯩꯕꯥꯛꯅ ꯃꯅꯤꯄꯨꯔ ꯏꯃꯥꯅ ꯑꯔꯝꯕꯥꯏ ꯇꯦꯡꯒꯣꯜꯅ ꯑꯩꯈꯣꯏꯅ ꯉꯝꯒꯗꯕꯅꯤꯀꯣ ꯃꯌꯥꯝ ꯑꯗꯨꯗꯤ ꯑꯩ ꯁꯤꯗꯒꯤ ꯂꯣꯏꯁꯤꯜꯂꯒꯦ ꯌꯥꯝ ꯊꯤꯅ ꯍꯔꯥꯎꯋꯦ ꯁꯤꯗ ꯃꯌꯥꯝ ꯍꯣꯏꯒ ꯎꯅꯕ ꯊꯦꯡꯅꯕꯁꯦ ꯑꯗꯨꯗꯣ ꯃꯌꯥꯝ ꯑꯩꯅ ꯉꯁꯤ ꯊꯧꯅꯥ ꯍꯥꯞꯄꯤꯁꯦ ꯀꯞꯇꯕꯤꯗꯅ ꯑꯩꯈꯣꯏꯅ ꯀꯞꯄꯤꯕ ꯑꯗꯨꯃꯥꯏꯅ ꯀꯞꯇꯕꯤꯗ ꯀꯞꯄ ꯈꯣꯠꯄꯗꯣ ꯌꯥꯝ ꯁꯥꯎꯅꯤꯡꯕꯗꯣ ꯑꯗꯣ ꯊꯧꯅꯥꯗꯣ ꯑꯣꯟꯊꯣꯛꯈ꯭ꯔꯒꯅ ꯑꯩꯈꯣꯏꯅ ꯐꯥꯏꯠ ꯇꯧꯒꯗꯕꯅꯦꯀꯣ ꯃꯌꯥꯝ ꯍꯣꯏ ꯑꯗꯨꯗꯤ ꯑꯩꯈꯣꯏꯅ ꯉꯝꯒꯗꯕꯅꯤ ꯑꯗꯨꯗꯤ ꯑꯩ ꯁꯤꯗꯒꯤ ꯂꯣꯏꯁꯤꯜꯂꯒꯦ ꯌꯥꯝ ꯊꯤꯅ ꯊꯥꯒꯠꯆꯔꯤ ꯃꯌꯥꯝꯅ ꯑꯩꯉꯣꯟꯗ ꯁꯞꯄꯣꯔꯠꯀ ꯂꯞ ꯃꯌꯥꯝ ꯄꯤꯕꯤꯕꯗꯣ ꯑꯗꯨꯗꯤ ꯑꯩ ꯁꯤꯗꯒꯤ ꯂꯣꯏꯁꯤꯜꯂꯒꯦ Matam yam loro, matam yam loro. Mafam mama so sang ete gira sang dau lai ne ko. Akoi ki No. Okay, go. Sai lambi tharo. Omsal lorno. Sa khatang kaino tawraga adum. Mayam yom